ꯀꯥꯏꯁꯤꯗꯤ ꯀꯦꯕꯗ ꯈꯔ ꯉꯥꯎ꯫ ꯌꯦꯡꯁꯦ, ꯁꯝꯁꯦ ꯁꯪꯍꯧꯗ꯭ꯔꯦꯀꯣ꯫ ꯃꯌꯥꯝ, ꯉꯁꯤꯗꯤ ꯑꯩꯈꯣꯏ ꯆꯦꯂꯦꯟꯖ ꯇꯧꯅꯗꯣꯏꯅꯦ꯫ ꯀꯅꯥꯅ ꯉꯝꯗꯣꯏꯅꯣ ꯍꯥꯏꯕꯗꯨꯁꯨ ꯈꯪꯗꯦ, ꯆꯥꯔꯒ ꯈꯪꯗꯣꯏꯅꯦ꯫ ꯑꯗꯣ ꯆꯦꯂꯦꯟꯖ ꯇꯧꯅꯗꯧꯕ ꯄꯣꯠꯁꯦ, ꯂꯦꯛ ꯃꯈꯣꯡ, ꯆꯤꯀꯟ ꯂꯦꯛ ꯃꯈꯣꯡ ꯑꯅꯤ ꯂꯩꯔꯦ, ꯑꯗꯒꯤꯗꯤ ꯄꯦꯔꯤ ꯄꯦꯔꯤ ꯕꯣꯟꯂꯦꯁ ꯂꯩꯔꯦ, ꯑꯗꯨꯒ ꯑꯩꯈꯣꯏꯒꯤ ꯁꯤꯁꯤꯅ 2xꯅꯦꯕ, 2x ꯑꯃꯃꯝꯅꯦꯕ, ꯃꯤ ꯑꯃꯃꯝꯒꯤ ꯀꯥꯏꯅꯗꯕꯤꯗꯒ ꯐꯨꯠꯂꯤꯅꯦ꯫ ꯑꯗꯣ ꯑꯩꯈꯣꯏ ꯁ꯭ꯄꯣꯔꯠꯁ ꯄꯥꯔꯁꯟ ꯑꯣꯏꯔꯁꯨ ꯁꯨꯝꯕꯁꯦ ꯑꯩꯈꯣꯏ ꯃꯔꯛ ꯃꯔꯛꯇꯗꯤ ꯑꯗꯨꯝ ꯆꯥꯏꯀꯣ꯫ ꯑꯩꯈꯣꯏ ꯂꯣꯟꯅ ꯊꯨꯝꯅꯗꯤ ꯇꯧꯗꯦ꯫ ꯁ꯭ꯄꯣꯔꯠꯁ ꯄꯥꯔꯁꯟ ꯂꯣꯏ ꯆꯥꯕꯅꯦ, ꯆꯥꯗꯕ ꯂꯩꯇꯕꯅꯦ꯫ ꯑꯗꯣ ꯑꯩꯈꯣꯏꯁꯨ ꯃꯔꯛ ꯃꯔꯛꯇ ꯆꯥꯏꯌꯦ, ꯅꯣꯡ ꯐꯥꯗꯣꯛ ꯑꯗꯨꯝ, ꯌꯥꯝꯅ ꯔꯤꯒꯨꯂꯔ ꯆꯥꯗ꯭ꯔꯁꯨ꯫ ꯑꯗꯣ ꯉꯁꯤꯗꯤ ꯁꯨꯃꯥꯏꯅ ꯑꯣꯏꯅ ꯆꯥꯔꯦ꯫ ꯑꯗꯣ ꯃꯌꯥꯝꯅ ꯂꯥꯟꯅ ꯈꯟꯕꯤꯒꯅꯣ, ꯍꯥꯏꯕꯗꯤ ꯁ꯭ꯄꯣꯔꯠꯁ ꯄꯥꯔꯁꯟ ꯑꯣꯏꯔꯒ ꯁꯨꯝꯕ ꯆꯤꯟꯖꯥꯛ ꯆꯥꯏꯌꯦꯅ, ꯍꯥꯏꯕꯗꯤ ꯑꯩꯈꯣꯏꯁꯨ ꯃꯤꯑꯣꯏꯕꯅꯤꯅ ꯅꯣꯡ ꯐꯥꯗꯣꯛ ꯆꯥꯅꯤꯡꯕ ꯐꯥꯎꯋꯦ꯫ ꯑꯗꯨꯅ ꯑꯩꯈꯣꯏꯁꯨ ꯉꯁꯤꯁꯦ ꯁꯨꯝ ꯆꯥꯖꯔꯛꯄꯅꯦꯅ ꯑꯗꯨꯃꯥꯏꯅ ꯌꯥꯔꯦ, ꯌꯥꯔꯦ, ꯏꯆꯦ ꯄꯥꯕꯅ ꯍꯥꯏꯗꯣ ꯆꯞ ꯃꯥꯟꯅꯔꯦ꯫ ꯑꯩꯈꯣꯏ ꯍꯩꯇꯕꯩꯅꯦ꯫ ꯑꯗꯨꯗꯤ ꯍꯧꯖꯤꯛ ꯁꯤꯁꯦ ꯍꯥꯞꯄꯒꯦ꯫ ꯄꯅꯤꯁꯃꯦꯟꯁꯨ ꯂꯩꯀꯣ꯫ ꯄꯅꯤꯁꯃꯦꯟꯁꯨ ꯂꯩ, ꯑꯗꯨꯒ ꯀꯅꯥꯅ ꯇꯥꯗꯣꯏꯅꯣꯗꯤ ꯈꯪꯗꯦ꯫ ꯀꯅꯥ ꯇꯥꯗꯣꯏꯅꯣ ꯈꯪꯗꯦ꯫ ꯚꯤꯗꯤꯑꯣꯁꯦ ꯂꯣꯏꯕꯧ ꯌꯦꯡꯕꯤꯌꯣ, ꯑꯗꯨꯒ ꯄꯅꯤꯁꯃꯦꯟꯗꯣ ꯀꯅꯥ ꯐꯪꯒꯦꯗꯣ ꯃꯌꯥꯏꯗꯒꯤ ꯁꯣꯏꯗ꯭ꯔꯕꯅꯦ꯫ ꯁꯣꯏꯗ꯭ꯔꯦ꯫ ꯑꯗꯨꯒ ꯄ꯭ꯔꯥꯏꯖꯁꯨ ꯂꯩꯀꯣ ꯑꯩꯈꯣꯏꯁꯦ꯫ ꯄ꯭ꯔꯥꯏꯖ ꯍꯥꯏꯗꯣꯛꯄ ꯌꯥꯗꯦ꯫ ꯄ꯭ꯔꯥꯏꯖꯇꯤ ꯍꯥꯏꯗꯣꯛꯄ ꯌꯥꯗꯦ, ꯌꯥꯝ ꯁꯔꯄ꯭ꯔꯥꯏꯖꯅꯦ꯫ ꯃꯣꯔꯣꯛꯁꯨ ꯂꯣꯏ ꯍꯥꯞꯆꯤꯟꯁꯦ ꯍꯥꯏꯔꯣ? ꯍꯥꯞꯇꯣꯏꯅꯦ꯫ ꯍꯥꯞꯇ꯭ꯔꯗꯤ ꯀꯩꯅꯣ ꯍꯥꯏꯁꯤꯕꯣ? ꯀꯩꯅꯣ ꯍꯥꯏꯁꯤꯕꯣ? ꯑꯩꯗꯤ ꯁ꯭ꯄꯥꯏꯁꯤ ꯆꯥꯔ ꯃꯣꯔꯣꯛ ꯍꯥꯞꯄꯣ ꯍꯥꯏꯁꯤꯕꯣ? ꯁꯤꯁꯦ, ꯑꯅꯤ꯫ ꯀꯩꯅꯣ, ꯁꯤꯁꯦ ꯀꯨꯏꯔꯦꯕ ꯍꯧꯗꯣꯛꯑꯒ ꯊꯝꯕ, ꯁꯤ ꯂꯥꯛꯄꯁꯨ ꯉꯥꯏꯕ, ꯑꯗꯨꯒꯤ ꯑꯩꯈꯣꯏꯁꯦ ꯏꯪꯈꯔꯦ꯫ ꯑꯗꯨꯒꯤ ꯆꯦ ꯄꯥꯛꯄ, ꯅꯪꯅ ꯁ꯭ꯇꯥꯔꯠ ꯑꯅ ꯍꯥꯏꯔꯣ꯫ ꯋꯥꯟ, ꯇꯨ, ꯊ꯭ꯔꯤ꯫ ꯆꯦ ꯄꯥꯛꯄꯅ ꯋꯥꯟ, ꯇꯨ, ꯊ꯭ꯔꯤ ꯍꯥꯏꯔꯛꯀꯦꯁꯦ꯫ ꯉꯥꯏꯈꯨꯋꯣ꯫ ꯏꯁ ꯕꯦꯡꯒꯜꯒꯤ ꯑꯩ ꯍꯤꯟꯗꯤ ꯉꯥꯡꯕ ꯍꯩꯖꯗꯦ꯫ ꯃꯩꯇꯩ ꯃꯆꯥ ꯑꯣꯏꯕꯅꯤꯅ ꯈꯛꯇ ꯍꯥꯏꯖꯈꯤꯒꯦ꯫ ꯄꯥꯄꯥ꯫ ꯁꯤ ꯇꯣꯠꯄ ꯍꯧꯔꯣ꯫ ꯍꯥ? ꯆꯞ ꯃꯥꯟꯅꯕ ꯗ꯭ꯔꯦꯁ ꯁꯦꯠꯂꯛꯏꯁꯦ ꯏꯁ ꯕꯦꯡꯒꯣꯜꯒꯤ ꯐꯦꯟꯁꯀꯤꯗꯃꯛ, fans. Ready? One, two, three, start. ꯆꯤꯡꯒꯗꯧꯔꯤꯌꯦ꯫ ꯆꯨꯝꯃꯦ꯫ ꯑꯇꯩꯗꯅ꯫ ꯁꯥꯕ꯭ꯔꯥ? ꯏꯁꯤꯡ ꯊꯛꯄꯅ ꯆꯨꯝꯅꯤ ꯁꯤꯗ꯫ ꯁꯥꯏ ꯌꯥꯝꯅ꯫ ꯆꯦ ꯄꯥꯛꯄ ꯂꯣꯏ ꯇꯧꯔꯝꯃꯣ꯫ ꯅꯣ, ꯅꯣ, ꯅꯣ꯫ ꯆꯤꯝꯕꯥꯟꯁꯦ ꯌꯥꯝ ꯁꯥꯏꯌꯦ꯫ ꯃꯨꯔꯧꯗꯧ ꯃꯥꯜꯂꯦ ꯑꯩ ꯈꯤꯇꯪ꯫ ꯇꯤꯁꯨ ꯑꯝꯇ ꯄꯤꯕꯤꯔꯛꯑꯣ꯫ ꯃꯣꯁ ꯌꯥꯝ ꯀꯪꯉꯦ꯫ ꯑꯇꯩ ꯅꯠꯇꯦꯕ, ꯃꯥꯒꯤ ꯏꯁꯃꯦꯜꯗꯣ ꯑꯩꯉꯣꯟꯗ ꯍꯩꯅꯗꯕ ꯐꯥꯎꯋꯦꯕ ꯑꯩꯗꯤ ꯁꯤꯁꯦ꯫ ꯌꯥꯝ ꯁꯥꯏꯌꯦ ꯁꯤꯗꯤ꯫ ꯃꯣꯔꯣꯛ ꯑꯃ ꯄꯤꯒꯦ ꯇꯧꯅꯤ꯫ ꯁꯤꯁꯨ ꯊꯝꯃꯦ꯫ ꯆꯦ ꯄꯥꯛꯄꯗꯤ ꯆꯥ ꯂꯣꯏꯈꯔꯦ ꯑꯩꯈꯣꯏꯗꯤ ꯍꯥꯟꯅ꯫ ꯑꯍꯟꯅꯤꯅ꯫ ꯑꯍꯟꯅꯤꯅ ꯇꯣꯉꯥꯟꯅ ꯄꯤꯖꯩ꯫ ꯏꯁꯄꯤꯁꯦꯜ ꯑꯣꯏꯅ꯫ ꯃꯥꯅꯤꯅꯦ, ꯃꯥꯟꯅꯗꯕ ꯆꯤꯟꯖꯥꯛ ꯍꯥꯏꯇꯥꯔꯦ꯫ ꯃꯆꯨ ꯃꯥꯟꯅꯗꯕ ꯍꯥꯏꯌꯣ꯫ ꯀꯣꯟ ꯃꯥꯟꯅꯗꯕ꯫ ꯃꯣꯏꯅꯅꯦ ꯄ꯭ꯂꯦꯠꯇꯒ ꯄꯤꯖꯗꯦ ꯏꯕꯦꯝꯃ꯫ ꯀꯣꯝꯄꯥꯛꯇꯅꯤ ꯄꯤꯖꯩꯁꯦ꯫ ꯆꯤꯀꯟ ꯄꯤꯔꯛꯈꯣꯔꯣ? ꯆꯤꯀꯟ ꯂꯦꯒ ꯄꯤꯁ ꯑꯍꯨꯝ ꯂꯩꯔꯤꯌꯦ꯫ ꯆꯦꯂꯦꯟꯖꯇꯤ ꯆꯦ ꯄꯥꯛꯄ ꯑꯦꯛꯁꯇ꯭ꯔꯥ ꯄꯥꯝꯗꯦ꯫ ꯂꯣꯏꯁꯟꯅꯕ꯭ꯔꯥ ꯈꯪꯄꯣꯠꯇꯦ꯫ ꯂꯣꯏ ꯉꯝꯗ꯭ꯔꯦ꯫ ꯂꯣꯏꯗꯤ ꯁꯤ ꯄꯥꯛꯄ? ꯁꯤ ꯄꯥꯛꯄꯩ ꯔꯨꯝꯃꯦꯠꯁꯦ ꯌꯥꯗꯦꯀꯣ꯫ Please forgive me. ꯌꯥꯗ꯭ꯔꯦ ꯑꯩꯗꯤ꯫ ꯀꯩꯅꯣ? ꯀꯣꯛ ꯉꯥꯎꯋꯦ ꯆꯦ ꯄꯥꯛꯄ ꯁꯤꯗꯤ꯫ ꯁꯤ ꯆꯥꯗꯧ ꯁꯔꯨꯛꯄꯨꯗꯤ ꯎ ꯃꯣꯔꯣꯛꯇꯣ ꯁꯦꯡ ꯁꯦꯡꯅ ꯁꯤꯡꯖꯨ ꯑꯁꯥꯕ ꯑꯃ ꯆꯥꯔꯗꯤ ꯐꯩ꯫ ꯁꯤꯡꯖꯨ ꯆꯥꯒꯦꯅ ꯐꯩꯌꯦꯕ꯫ ꯁꯤꯡꯖꯨꯗꯤ ꯁꯥꯔ ꯌꯥꯝ ꯆꯥ ꯉꯝꯅꯤ꯫ ꯃꯤꯃꯤ ꯁꯤꯡꯖꯨ ꯑꯣꯏꯅ ꯇꯧꯔꯣ ꯃꯊꯪꯗ꯫ ꯑꯍꯥꯎꯕ ꯂꯩꯔꯛꯑꯒ ꯃꯤꯅ ꯑꯍꯥꯎꯕ ꯂꯩꯁꯤꯟꯕꯤꯌꯨ꯫ ꯅꯪꯅ ꯍꯦꯛ ꯂꯣꯏꯕꯗ ꯑꯩꯈꯣꯏ ꯂꯣꯏꯔꯦ꯫ ꯀꯩꯒꯤ? ꯃꯥ ꯐꯥꯁ ꯇꯥꯏ꯫ ꯐꯥꯁ ꯇꯥꯕ ꯈꯟꯗꯨꯗꯤ? ꯑꯩ ꯁꯦꯀꯦꯟꯗ ꯊꯥꯖꯤꯟꯗꯦ꯫ ꯁꯦꯀꯦꯟꯗꯨꯅ ꯌꯥꯝꯗꯕ ꯃꯤꯅꯤ꯫ ꯅꯣ꯫ ꯌꯥꯔꯦ ꯃꯥ꯫ ꯅꯣ, ꯊꯥꯔꯗ ꯄꯅꯤꯁꯃꯦꯟ꯫ ꯊꯥꯔ, ꯍꯣꯏ, ꯄꯅꯤꯁꯃꯦꯟ ꯂꯩ ꯑꯗꯨꯝ ꯍꯥꯏꯌꯨ꯫ ꯈꯟꯗꯣꯏꯅ ꯑꯗꯨꯝ ꯄꯅꯤꯁꯃꯦꯟ ꯇꯥꯀꯥꯟꯗ ꯐꯩ꯫ ꯑꯩ ꯁꯤ ꯅꯠꯇꯕ ꯀꯩꯅꯣꯒꯨꯝꯕꯗ ꯇꯥ꯫ ꯄꯅꯤꯁꯃꯦꯟ ꯌꯥꯗꯦ꯫ ꯏꯟꯖꯨꯔꯤꯅꯤꯅ꯫ ꯕꯦꯡꯒ꯭ꯂꯣꯔ FC ꯀꯥꯔꯅꯤ꯫ ꯆꯟꯈ꯭ꯔꯕꯣ? ꯆꯟꯗ꯭ꯔꯤ꯫ ꯀꯩꯅꯣꯝ ꯄꯤꯖꯩ ꯌꯦꯡꯉꯣ, ꯒꯨꯂꯤ꯫ ꯃꯣꯏꯒꯤ ꯁꯤꯁꯦ꯫ ꯃꯣꯏꯁꯨ ꯒꯨꯂꯤ ꯄꯤꯖꯩꯀꯣ꯫ ꯄꯦꯟ ꯀꯤꯂꯔ ꯆꯥꯔꯤ ꯃꯣꯏꯁꯨ꯫ ꯄꯦꯟ ꯀꯤꯂꯔ ꯑꯃ, ꯍꯣꯏ, ꯀꯩꯒꯨꯝꯕ ꯑꯃꯗꯤ ꯑꯣꯏꯔꯝꯃꯅꯤ꯫ ꯑꯗꯣ ꯑꯩꯈꯣꯏꯗꯤ ꯄ꯭ꯔꯣꯐꯦꯁꯅꯦꯜ ꯄ꯭ꯂꯦꯌꯔ ꯑꯣꯏꯔꯁꯨ ꯁꯨꯝꯕꯩ ꯃꯇꯥꯡꯗꯤ ꯌꯥꯝ ꯈꯪꯗ꯭ꯔꯤꯕ꯫ ꯈꯪꯗ꯭ꯔꯤ ꯍꯥꯏꯕꯗꯤ ꯋꯤꯃꯦꯟꯁ ꯐꯨꯠꯕꯣꯜꯁꯦ ꯌꯥꯝꯅ ꯀꯩ ꯑꯩꯅ ꯍꯥꯏꯅꯤ? ꯌꯦꯟ ꯑꯅꯤ ꯆꯥ ꯂꯣꯏꯔꯗꯤ ꯑꯩꯅ ꯉꯝꯃꯦ꯫ ꯑꯣꯏꯗ꯭ꯔꯤꯕ꯫ ꯅꯣ, ꯅꯣ꯫ ꯑꯩ, ꯁꯤ ꯑꯃꯗꯣ ꯋꯥꯠꯂꯦ, ꯑꯃꯗꯨꯅꯦ ꯃꯦꯟ ꯄꯣꯏꯟ꯫ ꯑꯩꯈꯣꯏ ꯆꯦꯅꯦꯜ ꯃꯄꯨꯒꯤꯗꯃꯛꯇ ꯇꯣꯉꯥꯟꯕ ꯀꯩꯅꯣ ꯂꯩꯖꯗꯦꯀꯣ, ꯑꯣꯐꯔꯒ꯫ No offer, no. No offer. ꯅꯨꯄꯥ꯫ ꯌꯥꯏ, ꯑꯩꯁꯨ꯫ ꯌꯥꯏꯀꯣ? ꯍꯣꯔꯦꯟ ꯑꯃꯨꯛ ꯃꯔꯤ, ꯍꯣꯔꯦꯟ ꯃꯔꯤ ꯌꯦꯠꯂꯛꯑꯗꯤ ꯀꯃꯥꯏꯅ ꯇꯧꯅꯤ ꯑꯃ? ꯅꯪ ꯁꯤ ꯃꯇꯠ ꯑꯃ ꯀꯛꯑꯦ꯫ ꯑꯗꯨ ꯌꯥꯔꯣꯏ꯫ ꯀꯩꯅꯣ ꯁꯔꯨꯁꯨ ꯁꯒꯥꯏ ꯒ꯭ꯌꯥꯟ ꯀꯥꯏꯗꯩꯅꯦ꯫ ꯀꯩꯗꯧꯕ ꯈꯪꯕ꯭ꯔꯥ? ꯀꯩꯕ? ꯌꯥꯎꯖꯗ꯭ꯔꯦꯀꯣ ꯃꯌꯥꯝ? ꯌꯥꯔꯕ? ꯋꯥ ꯉꯥꯡꯉꯛꯑꯅꯤ꯫ ꯑꯩꯅ ꯍꯦꯟꯅ ꯀꯩꯅꯣ ꯑꯣꯏꯕ ꯃꯥꯜꯂꯦ꯫ ꯊꯥꯡꯒꯠꯂꯛꯑꯣ꯫ ꯑꯩꯅ ꯍꯦꯟꯅ ꯁꯥꯔꯞ ꯑꯣꯏꯕ ꯃꯥꯜꯂꯦ꯫ ꯀꯅꯥꯅꯣ ꯐꯥꯔꯁ ꯇꯥꯈ꯭ꯔꯒꯦ ꯍꯥꯏꯁꯦ? ꯂꯣꯏ ꯇꯥꯗꯧꯔꯦ꯫ ꯑꯩ ꯂꯣꯏꯗꯣꯔꯦꯀꯣ꯫ ꯂꯨꯖ ꯌꯥꯝ ꯃꯦꯠꯇꯦꯀꯣ ꯑꯩ꯫ ꯃꯨꯛꯕꯥꯡ ꯇꯧꯔꯤ ꯑꯍꯨꯝꯁꯦ꯫ ꯏꯃꯥꯗꯗꯤ ꯃꯩ ꯍꯧꯔꯦ꯫ ꯀꯩꯅꯣ ꯃꯨꯛꯕꯥꯡ ꯈꯠꯂꯦ꯫ ꯁꯤ ꯁꯩꯇꯥꯁꯦ ꯑꯝꯇ꯫ ꯁꯩꯇꯥꯟ, ꯁꯩꯇꯥꯟ ꯂꯣꯏꯈꯤꯗꯣꯔꯦ꯫ ꯅꯪ ꯁꯣꯝꯗ ꯊꯥꯡꯗꯣꯛꯑꯣ꯫ ꯆꯄꯥꯡ ꯃꯇꯦꯡ ꯈꯤꯇ ꯄꯥꯡꯕꯤꯌꯣ꯫ ꯅꯣ, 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 ꯅꯣ꯫ ꯑꯩ ꯃꯅꯝ ꯍꯩꯅꯗꯦ ꯍꯥꯏꯕ ꯑꯗꯨꯗꯣ꯫ ꯂꯥꯁꯇ ꯃꯤ ꯃꯁꯛ ꯈꯪꯉꯦ꯫ ꯂꯥꯁ ꯃꯁꯛ ꯈꯪꯉꯦꯀꯣ꯫ ꯑꯦ, ꯅꯪꯁꯨ ꯃꯤ ꯃꯦꯂꯣꯗꯤꯅ ꯂꯣꯏꯈꯤꯗꯧꯔꯦ꯫ ꯁꯤꯗꯤ ꯑꯃꯨꯛ ꯑꯊꯤ ꯑꯃꯒ ꯂꯝꯖꯦꯟ ꯇꯥꯟꯅꯕ ꯅꯤꯡꯁꯤꯡꯉꯦ꯫ ꯃꯥꯏ ꯃꯥꯏ ꯔꯨꯝ ꯄꯥꯔꯠꯅꯔꯅꯦ꯫ ꯑꯩꯈꯣꯏꯅꯤ ꯔꯨꯝ ꯄꯥꯔꯠꯅꯔ, ꯃꯣꯏ ꯃꯥꯒ ꯏꯆꯦ ꯄꯥꯛꯄꯒ ꯔꯨꯝ ꯄꯥꯔꯠꯅꯔ꯫ ꯈꯔ ꯑꯃ ꯆꯪꯉꯣꯗꯅ꯫ ꯆꯠꯂꯣ꯫ ꯑꯩꯅ ꯄꯥꯅꯤꯁꯃꯦꯟꯁꯦ꯫ ꯐꯣꯔꯛꯀꯤ ꯗꯔꯀꯥꯔꯒ ꯇꯥꯗ꯭ꯔꯦꯗ꯫ ꯈꯨꯠꯅ ꯑꯣꯏꯅ ꯆꯥꯔꯦ ꯑꯩꯈꯣꯏꯗꯤ꯫ ꯂꯣꯏꯔꯦ꯫ ꯀꯩꯅꯣ ꯍꯥꯏꯁꯤꯕꯣ? ꯉꯝꯃꯔꯣꯏ꯫ ꯃꯌꯥꯝ ꯌꯥꯎꯔꯤ, ꯂꯣꯠꯁꯤꯟꯗꯕꯩ ꯃꯥꯜꯂꯦ꯫ ꯑꯩꯅ ꯂꯣꯏꯔꯁꯨ ꯀꯅꯥ ꯈꯪꯉꯣꯏ꯫ ꯑꯗꯨꯒꯤꯗꯤ ꯂꯥꯁꯇ꯫ ꯀꯥꯟꯅꯗꯕꯗ ꯑꯝꯇ ꯌꯦꯡꯉꯣ꯫ ꯁꯞꯄꯣꯔꯠ ꯇꯧꯅꯦ ꯍꯥꯏꯕ ꯒꯣꯜ ꯀꯤꯄꯔ ꯑꯅꯤꯁꯦ꯫ ꯆꯥ, ꯆꯥ꯫ ꯁꯤ ꯄꯥꯛꯄ ꯈꯛꯇ ꯍꯥꯏꯔꯛꯑꯣ ꯀꯩꯗꯧꯔꯒꯦ? ꯑꯦ, ꯅꯪ ꯃꯤꯊꯤ ꯇꯥꯕ ꯌꯥꯕ ꯅꯠꯇꯦ, ꯐꯥꯁ ꯇꯥꯒꯗꯕꯅꯤ꯫ ꯃꯥꯅꯦ꯫ ꯖꯜꯗꯤ, ꯖꯜꯗꯤ ꯀꯔꯣ꯫ Come on, Sarita! You can do it! ꯈꯤꯇꯪ ꯉꯥꯏꯔꯦ ꯇꯨ꯫ ꯈꯔꯁꯨ ꯌꯥꯔꯦꯀꯣ? ꯄꯨꯟꯅ꯫ ꯈꯪꯗꯦ, ꯅꯣꯏꯅ ꯍꯥꯏꯅꯕꯗꯨꯗꯤ꯫ ꯀꯩꯅꯣ? ꯅꯠꯇꯦ꯫ ꯄ꯭ꯂꯦꯠꯁꯤ ꯀꯩꯅꯣ ꯍꯥꯏꯁꯦ? ꯅꯥꯟꯗꯣꯏꯅꯦ꯫ ꯐꯣꯛꯅ ꯈꯣꯠꯄ ꯌꯥꯎꯗ꯭ꯔꯦ꯫ ꯑꯣ, ꯄ꯭ꯂꯦꯠꯇꯣ ꯁꯤ ꯅꯥꯜꯍꯜꯂꯣꯏꯌꯦ꯫ ꯌꯦꯟꯗꯣ ꯑꯝꯇ ꯌꯦꯡꯉꯣ꯫ ꯑꯥꯏ ꯃꯤꯟ, ꯁꯤ ꯍꯥꯏꯕ꯫ ꯑꯣ, ꯁꯤꯅꯦ꯫ ꯂꯣꯏ ꯌꯥꯔꯦꯀꯣ? ꯅꯝꯃꯤꯕ ꯑꯝꯇ ꯌꯦꯡꯉꯨꯁꯤ ꯄꯥꯄꯥ꯫ ꯅꯝꯃꯤ, ꯅꯝꯃꯤ, 24 ꯃꯤꯅꯤꯠ ꯆꯠꯂꯤ꯫ ꯑꯩ ꯌꯥꯕ ꯑꯝꯇ ꯌꯦꯡꯉꯣ꯫ ꯄꯥꯄꯥ ꯌꯦꯡꯉꯨ ꯌꯥꯕ꯭ꯔꯥ? ꯁꯦꯟ ꯌꯥꯔꯦ, ꯆꯪꯉꯦ ꯌꯥꯔꯦ꯫ ꯌꯥꯎꯗ꯭ꯔꯤꯀꯣ? ꯐꯥꯔꯁ ꯇꯥꯔꯦ, ꯑꯩ ꯋꯤꯟ꯫ ꯁꯔꯤꯇꯥꯅ꯫ ꯃꯦꯂꯣꯗꯤ ꯁꯦꯀꯦꯟ, ꯄꯥꯟꯊꯣꯏ ꯃꯤꯊꯤ ꯇꯥꯔꯦ꯫ ꯅꯪ ꯄꯅꯤꯁꯃꯦꯟ꯫ ꯁꯤꯗꯤ, ꯁꯤ ꯌꯥꯍꯟꯗꯣꯏꯅꯤ ꯀꯩꯅꯣ꯫ ꯃꯥ ꯁꯤ ꯅꯥꯜꯍꯟꯗꯦ꯫ ꯅꯥꯜꯍꯟꯗꯦ ꯍꯥꯏꯕ꯫ ꯃꯣꯏ ꯃꯤ ꯑꯣꯏꯕꯅꯤꯅ꯫ ꯌꯥꯔꯦ, ꯆꯥꯛ ꯆꯥꯔꯒꯦ ꯑꯩ꯫ Oh my God! ꯆꯜꯍꯧꯗꯦ ꯍꯥꯏꯕꯅꯤꯗ ꯍꯧꯖꯤꯛꯀꯤ ꯒꯣꯜꯗꯨꯕꯣ꯫ ꯂꯣꯏꯔꯦ, ꯂꯣꯏꯔꯦ꯫ ꯑꯩꯁꯨ ꯂꯣꯏꯔꯦ꯫ ꯅꯣ, ꯑꯩꯅ ꯐꯥꯔꯁ ꯇꯥꯏ꯫ ꯌꯥꯀꯦ, ꯌꯥꯀꯦ, ꯄꯥꯄꯥ ꯑꯝꯇ ꯌꯦꯡꯉꯣ꯫ ꯌꯥꯀꯦ, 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 ꯌꯥꯀꯦ꯫ ꯁꯤ ꯋꯥꯔꯤ꯫ ꯃꯦꯂꯣꯗꯤꯅ ꯇꯥꯒꯗꯕꯅꯤ ꯅꯠꯇ꯭ꯔꯣ? ꯅꯣꯛꯇꯕꯤ ꯊꯧ, ꯅꯣꯛꯇꯕꯤ ꯊꯧ꯫ ꯑꯁꯣꯝ, ꯑꯁꯣꯝ ꯊꯧ, ꯊꯧ꯫ ꯃꯣꯏ ꯃꯤ ꯁꯞꯄꯣꯔꯠ ꯇꯧꯖꯅꯤ꯫ ꯂꯣꯏꯔꯦ, ꯂꯣꯏꯔꯦ꯫ ꯑꯦ, ꯃꯤꯅ ꯍꯥꯟꯈꯔꯦ꯫ ꯅꯪ ꯌꯥꯗꯦ꯫ ꯂꯣꯠꯁꯟꯖꯕ ꯌꯥꯗꯦ, ꯅꯝꯖꯔꯣ꯫ ꯀꯔꯥ? ꯑꯝꯇ ꯖꯁ ꯑꯝꯇ ꯗꯤꯁꯥꯏꯠ ꯇꯧꯔꯣ꯫ ꯑꯣ, ꯑꯩ ꯚꯤꯗꯤꯑꯣꯗ ꯈꯪꯉꯅꯤ, ꯑꯗꯨꯗꯤ ꯈꯪꯗ꯭ꯔꯦ꯫ ꯌꯥꯔꯦ꯫ ꯍꯣꯏ, ꯌꯥꯔꯦ, ꯃꯦꯂꯣꯗꯤ ꯐꯥꯔꯁ ꯇꯥꯔꯦ꯫ ꯑꯩ ꯈꯤꯇꯪꯕꯨꯗꯤ ꯌꯥꯎꯔꯤ, ꯆꯦ ꯄꯥꯟꯊꯣꯏ꯫ ꯑꯩ ꯈꯤꯇꯪꯕꯨꯗꯤ ꯌꯥꯎꯔꯤ꯫ ꯈꯜꯂꯁꯦ, ꯑꯝꯇ ꯈꯜꯂꯁꯦ, ꯀꯩ ꯀꯩꯅꯣ꯫ ꯍꯧꯖꯤꯛ ꯕꯣꯟꯗꯨ ꯆꯜꯍꯧꯗꯦ ꯍꯥꯏꯕꯅꯤꯗ꯫ ꯑꯩ ꯄꯅꯤꯁꯃꯦꯟ ꯏꯁꯥꯅ ꯌꯥꯖꯔꯦ꯫ ꯌꯦꯡꯉꯣ, ꯄꯥꯟꯊꯣꯏ꯫ ꯆꯨꯝꯃꯦꯀꯣ꯫ ꯏꯁꯥꯗ ꯌꯥꯔꯣꯏ ꯀꯩꯅꯣ꯫ ꯑꯩ ꯊꯥ ꯇꯥꯏꯁꯤꯗꯤ꯫ ꯀꯩꯅꯣ ꯍꯥꯏꯁꯤꯕꯣ? ꯍꯦ, ꯅꯣꯏ ꯀꯥꯁꯦ ꯀꯥꯡ ꯌꯥꯝ ꯂꯩꯀꯣ꯫ ꯀꯥꯡ ꯃꯉꯥꯏꯔꯦ ꯑꯩꯈꯣꯏ ꯅꯨꯡꯁꯤꯕꯤꯔꯤꯁꯦ, ꯑꯗꯨ ꯁꯦ ꯅꯥꯅꯤ꯫ ꯑꯗꯨ ꯆꯨꯝꯗꯣꯏꯅꯤ꯫ ꯆꯦ ꯄꯥꯟꯊꯣꯏꯒꯤ ꯊꯥ꯫ ꯄꯅꯤꯁꯃꯦꯟ ꯂꯧꯖꯔꯒꯦ꯫ ꯆꯦ ꯔꯤꯇꯥ, ꯄꯅꯤꯁꯃꯦꯟ ꯀꯃꯥꯏꯅ ꯇꯧꯗꯣꯏꯅꯣ? ꯄꯅꯤꯁꯃꯦꯟꯁꯦ ꯑꯩꯈꯣꯏ ꯁꯥꯟꯅꯕꯗꯁꯨ ꯀꯥꯟꯅꯕ ꯄ꯭ꯂꯦꯡ ꯑꯣꯏꯅ ꯇꯧꯍꯜꯂꯁꯦ꯫ ꯄꯥꯝꯖꯕꯤ ꯊꯣꯛꯑꯦꯅꯦ꯫ ꯃꯤꯅꯠ ꯀꯌꯥ ꯇꯧꯍꯟꯁꯤꯒꯦ? ꯃꯤꯅꯤꯠ 5 ꯇꯧꯍꯜꯂꯣ꯫ 5ꯗꯤ ꯃꯥꯏꯅꯔꯅꯦ, ꯀꯩꯁꯨ ꯅꯠꯇꯦꯕ꯫ ꯃꯥꯅꯦ, ꯆꯦ ꯄꯥꯟꯊꯣꯏꯗꯗꯤ 5ꯁꯦ ꯀꯩꯁꯨ ꯅꯠꯇꯦ, ꯄꯨꯔꯥ ꯃꯥꯏꯅꯔꯅꯦ ꯃꯥꯗꯤꯀꯣ꯫ ꯀꯩꯁꯨ ꯅꯠꯇꯦ, ꯑꯃꯈꯛꯇꯪ ꯇꯧꯍꯜꯂꯣ ꯌꯥꯔꯦ, ꯃꯤꯅꯤꯠ꯫ ꯍꯣꯏ, ꯃꯤꯅꯤꯠ 1ꯈꯛ ꯌꯥꯔꯦ꯫ ꯇꯧꯊꯣꯛꯑꯒꯦ꯫ ꯑꯗꯣ, ꯀꯩꯅꯣ ꯍꯥꯏꯁꯦ, ꯃꯤꯅꯤꯠ ꯆꯦ ꯄꯥꯄꯥ, ꯐꯥꯔꯁ ꯄ꯭ꯔꯥꯏꯖ, ꯁꯦꯀꯦꯟ ꯄ꯭ꯔꯥꯏꯖꯇꯣ ꯌꯦꯟꯊꯣꯛꯈ꯭ꯔꯣ꯫ ꯀꯥꯏ ꯂꯩꯔꯒꯦ? ꯐꯥꯔꯁ ꯄ꯭ꯔꯥꯏꯖꯁꯦ ꯐꯪꯕꯤꯈꯤꯕꯤ ꯃꯦꯂꯣꯗꯤ ꯍꯣꯏ ꯂꯩꯔꯝꯃꯦ, ꯑꯩꯗꯤ ꯁꯔꯤꯇꯥ꯫ ꯑꯗꯨ ꯌꯥꯕ꯭ꯔꯥ? ꯁꯤ ꯌꯥꯕ꯭ꯔꯥ? ꯏꯃꯥ, ꯅꯪ ꯆꯪꯁꯤꯜꯂꯣ꯫ ꯆꯪꯁꯤꯜꯂꯣ꯫ ꯑꯩꯅ ꯍꯥꯏꯕꯗꯤ ꯑꯩꯗꯤ ꯁꯣꯏꯕꯅꯤꯀꯣ, ꯁꯥꯎ ꯌꯥꯗꯦ꯫ ꯆꯪꯁꯤꯜꯂꯣ ꯁ꯭ꯋꯥꯏꯗ꯫ ꯁꯥꯎ ꯌꯥꯗꯦꯀꯣ, ꯏꯕꯦꯝꯃ꯫ ꯆꯪꯁꯤꯜꯂꯣ, ꯁꯥꯎꯕꯤꯒꯅꯨ꯫ ꯑꯩꯈꯣꯏ ꯔꯨꯝ ꯄꯥꯔꯂꯔꯗ ꯄꯤꯁꯤꯜꯂꯒꯦ ꯇꯧꯋꯦ꯫ ꯐꯥꯔꯁ ꯄ꯭ꯔꯥꯏꯖꯁꯦ ꯁꯞꯄꯣꯔꯠꯁꯦ꯫ ꯃꯦꯂꯣꯗꯤꯅ ꯐꯪꯈ꯭ꯔꯦ꯫ ꯑꯗꯣ ꯅꯪ ꯆꯥꯕꯗ ꯐꯥꯔꯁ ꯇꯥꯈ꯭ꯔꯦ꯫ ꯐꯥꯔꯁ꯫ ꯈꯨꯕꯥꯛ ꯈꯨꯕꯤꯌꯣ, ꯃꯦꯂꯣꯗꯤ꯫ ꯂꯧꯕꯤꯔꯣ ꯐꯥꯔꯁ꯫ ꯐꯥꯔꯁ ꯇꯥꯈꯤꯕ ꯅꯨꯄꯤ ꯑꯗꯣ ꯀꯅꯥꯅꯣ ꯁꯤ ꯑꯣꯏꯖꯔꯦ꯫ ꯁꯣꯝ ꯌꯦꯡꯉꯣ꯫ ꯑꯩꯅ ꯐꯪꯖꯔꯦ, ꯃꯌꯥꯝ꯫ ꯁꯦꯀꯦꯟꯗꯤ ꯀꯩꯅꯣ? ꯁꯤꯁꯤꯔꯣ? ꯃꯥꯅꯦ꯫ ꯑꯁ, ꯑꯩꯒꯤꯗꯤ, ꯑꯩꯒꯤ ꯔꯨꯝ ꯄꯥꯔꯠꯅꯔꯁꯦ ꯈꯔ ꯀꯦꯖ ꯅꯧꯖꯕꯅꯤꯅ꯫ ꯐꯥꯒꯤ ꯇꯧꯕꯅꯦ, ꯐꯥꯒꯤ ꯇꯧꯕꯅꯦ꯫ ꯁꯦꯀꯦꯟ ꯄ꯭ꯔꯥꯏꯖꯁꯤꯗꯤ ꯀꯦꯕꯗ ꯈꯔ ꯉꯥꯎꯖꯕ ꯅꯨꯄꯤ ꯑꯃꯒꯤ꯫ ꯁꯤ ꯃꯥꯒꯤ ꯑꯣꯏꯅ ꯇꯥꯈ꯭ꯔꯦ, ꯃꯌꯥꯝ꯫ ꯁꯦꯀꯦꯟ ꯄ꯭ꯔꯥꯏꯖ꯫ ꯑꯁ, ꯊꯥꯔꯁꯤꯗꯤ ꯃꯁꯛꯀ ꯌꯥꯝ ꯆꯥꯟꯅꯗꯧꯔꯤ, ꯀꯃꯥꯏꯅ ꯇꯧꯅꯤ? ꯆꯨꯝꯗꯣꯏꯅꯦ꯫ ꯁꯦ, ꯊꯥꯔꯁꯤꯗꯤ ꯌꯥꯝꯅ ꯇꯥꯡꯕ, ꯃꯤꯅ ꯌꯥꯝꯅ ꯐꯪꯗꯕ꯫ ꯐꯪꯗꯤꯌꯦ꯫ ꯑꯇꯩ ꯃꯐꯝꯗ ꯐꯪꯗꯕ, ꯃꯅꯤꯄꯨꯔ ꯍꯥꯏꯔꯤꯕ ꯁ꯭ꯇꯦꯠ ꯑꯁꯤꯗ ꯐꯪꯕ꯫ ꯁꯦ, ꯃꯤꯃꯤ꯫ ꯑꯩ ꯁꯤ ꯄ꯭ꯔꯥꯏꯖꯁꯦ ꯄꯥꯝꯗꯦ꯫ ꯄꯅꯤꯁꯃꯦꯟ ꯋꯥꯠꯂꯤꯀꯣ ꯃꯌꯥꯝ ꯃꯥꯒꯤ꯫ ꯆꯦ ꯄꯥꯟꯊꯣꯏꯒꯤ ꯄꯅꯤꯁꯃꯦꯟ ꯋꯥꯠꯂꯤ꯫ ꯄ꯭ꯔꯥꯏꯖ ꯀꯩꯅꯣ, ꯚꯤꯗꯤꯑꯣꯗꯣ ꯃꯈꯥ ꯂꯣꯏꯕꯨ ꯌꯦꯡꯕꯤꯌꯣ, ꯑꯗꯨꯒ ꯄ꯭ꯔꯥꯏꯖ ꯊꯥꯡꯒꯠꯂꯣ꯫ ꯄ꯭ꯔꯥꯏꯖ ꯀꯥꯏ ꯍꯥꯏꯔꯒꯦ? चॉकलेट मुझे पसंद नहीं है, लेकिन ꯑꯩꯗꯤ ꯌꯥꯝ ꯄꯥꯝꯖꯔꯦ꯫ ꯌꯥꯝ ꯆꯥꯟꯅꯩꯌꯦ ꯅꯁꯛ ꯑꯍꯨꯝꯗꯣ ꯄ꯭ꯔꯥꯏꯖꯁꯤꯒ꯫ ꯄꯅꯤꯁꯃꯦꯟ, ꯄꯅꯤꯁꯃꯦꯟ ꯋꯥꯠꯂꯤꯀꯣ꯫ ꯑꯃꯨꯛ ꯒꯨꯜꯗ ꯌꯨꯝ ꯇꯧꯈꯤꯅꯤ ꯑꯃꯨꯛ꯫ ꯀꯥꯎꯕ ꯌꯥꯗꯦ꯫ ꯊꯣꯛꯄꯤꯔꯣ꯫ ꯌꯥꯔꯦ, ꯄ꯭ꯂꯤꯖ꯫ ꯈꯣꯡꯒꯁꯦ ꯍꯟꯗꯣꯛꯄꯤꯒꯦ꯫ Please. Let's go. Please. Please move. Please. ꯃꯤ ꯂꯣꯏ ꯊꯣꯛꯂꯛꯑꯦ ꯅꯍꯥꯟ꯫ ꯋꯦꯠ꯫ ꯁꯤꯗ ꯂꯩꯖꯔꯦ꯫ ꯁꯤ ꯂꯩꯖꯔꯦ, ꯑꯁꯨꯝ ꯇꯧꯅ꯫ ꯃꯤꯅꯤꯠ ꯈꯪꯅꯕ ꯅꯣꯏꯒꯤ ꯐꯣꯟ ꯑꯃ ꯊꯝꯃꯣ꯫ ꯌꯥꯔꯣꯏ꯫ ꯑꯩ ꯌꯦꯡꯒꯦꯁꯦ, ꯑꯩ꯫ ꯁꯝꯗꯕꯗꯣ꯫ ꯈꯔ ꯋꯥꯔꯃꯤꯡ ꯈꯔ ꯇꯧꯍꯧꯒꯦ꯫ ꯄ꯭ꯂꯦ ꯇꯧꯗꯣꯏꯅꯤꯅ꯫ ꯆꯨꯝꯃꯦ, ꯖꯣꯒꯤꯡ꯫ ꯅꯕꯨꯛ ꯁꯣꯛꯑꯦ꯫ ꯃꯤꯅꯤꯠ 5 ꯊꯝꯃꯣ꯫ ꯅꯣꯏ ꯆꯤꯇꯤꯡ ꯇꯧꯗꯧ ꯃꯥꯜꯂꯦ ꯃꯥꯅ꯫ ꯅꯣ, ꯀꯦꯃꯦꯔꯥꯗ ꯌꯦꯡꯒꯦ꯫ ꯑꯩ ꯀꯦꯃꯦꯔꯥ꯫ ꯆꯦ ꯄꯥꯛꯄ ꯑꯣꯏꯗꯕ ꯉꯥꯡꯗꯦ꯫ ꯌꯦꯡꯉꯣ, ꯑꯩ ꯎꯠꯂꯛꯀꯦ꯫ ꯔꯦꯗꯤ? ꯂꯩꯅꯥ ꯄ꯭ꯂꯦꯡꯅ꯫ ꯉꯥꯔꯤ ꯊꯣꯡꯍꯟꯗ꯭ꯔꯣ? ꯇꯣ ꯄ꯭ꯂꯦꯡꯅ ꯆꯨꯝꯅ ꯅꯠꯇ꯭ꯔꯣ? ꯑꯦꯛꯁꯇ꯭ꯔꯥ ꯍꯥꯞꯅꯤꯡꯗ꯭ꯔꯣ? ꯑꯁ, ꯑꯦꯛꯁꯇ꯭ꯔꯥꯒ꯫ ꯔꯦꯗꯤ? ꯑꯦꯛꯁꯇ꯭ꯔꯥꯒ ꯁ꯭ꯇꯥꯔꯠ꯫ ꯍꯥꯞꯅꯤꯡꯗꯦ꯫ ꯁ꯭ꯇꯥꯔꯠ ꯇꯧꯔꯣ꯫ ꯃꯝꯃꯤ ꯀꯩꯒꯤꯅꯣ? ꯃꯤꯅꯤꯠ 1ꯈꯛꯇ ꯅꯠꯇ꯭ꯔꯣ? ꯃꯤꯅꯤꯠꯇꯣ ꯑꯝꯇ ꯁꯣ꯫ ꯁꯦꯀꯦꯟ 10 ꯈꯛꯇ ꯉꯥꯏꯔꯤ ꯀꯩꯅꯣ? ꯁꯣꯏꯅ꯫ ꯑꯩꯁꯨ ꯃꯤꯅꯤꯠ 10ꯈꯛꯇ ꯉꯥꯏꯔꯤꯌꯦ꯫ ꯑꯦ, ꯃꯤꯅꯤꯠ ꯁꯦꯀꯦꯟ꯫ ꯁꯣꯏ꯫ ꯃꯌꯥꯝ, ꯄꯅꯤꯁꯃꯦꯟꯅꯤꯀꯣ ꯁꯦ꯫ ꯃꯊꯪꯗ ꯑꯗꯨꯝ ꯉꯝꯅꯕ ꯍꯣꯠꯅꯕꯤꯌꯨ꯫ 30 सेकंड बाकी है अभी भी। Come on, Panthoibi. Minute 5 ꯉꯝꯕ ꯁꯣꯝꯅ ꯃꯤꯅꯤꯠ 1ꯗꯪ ꯐꯥꯗ꯭ꯔꯤꯉꯩꯗ ꯋꯥꯔꯩꯁꯦ ꯑꯩ ꯀꯃꯥꯏꯅ ꯋꯥꯗꯤꯌꯦ, ꯑꯗꯣ ꯌꯧꯔꯕ꯭ꯔꯥ ꯑꯗꯨꯗꯤ ꯀꯩꯅꯣ ꯇꯧꯔꯣꯅꯦ, ꯚ꯭ꯌꯨꯋꯔꯁꯀꯤ ꯈꯜꯂꯒ ꯃꯤꯅꯤꯠ 1ꯇꯪ ꯍꯥꯞꯆꯤꯜꯂꯣꯗꯅ꯫ 1ꯇꯪ ꯍꯥꯞꯆꯤꯜꯂꯣ, 2 ꯃꯤꯅꯤꯠ꯫ ꯅꯣꯏ ꯑꯅꯤꯒꯤ कर सकता है क्या? कर सकता है। हाँ, देखते हैं। ꯑꯦ, 2 ꯃꯤꯅꯤꯠ꯫ ꯍꯥ꯫ ꯑꯦ, 2 ꯃꯤꯅꯤꯠ ꯇꯧꯔꯁꯦ꯫ 2 ꯃꯤꯅꯤꯠ꯫ ꯍꯧꯖꯤꯛ ꯃꯥꯏ ꯁꯛꯁꯤ ꯌꯦꯡꯁꯦ, ꯁꯝꯁꯦ ꯁꯪꯗ꯭ꯔꯦꯀꯣ꯫ ꯉꯥꯏꯈꯣ, ꯑꯩ ꯇꯧꯕ ꯌꯥꯅꯤ꯫ ꯑꯩꯌꯣ, ꯀꯩꯅꯣ? ꯆꯥꯛ ꯂꯣꯏꯔꯒ ꯄꯨꯛꯀ ꯂꯣꯏꯅ ꯆꯥꯛ ꯊꯤꯔꯦ꯫ ꯁꯛꯇꯣ ꯁꯪꯅ ꯅꯪ ꯑꯣꯟꯈꯠꯄꯤꯔꯛꯑꯣ, ꯑꯝꯇ ꯌꯦꯡꯖꯒꯦ꯫ ꯂꯣꯏꯗꯧꯔꯦ, ꯂꯣꯏꯗꯧꯔꯦ꯫ 30 second more. ꯏꯔꯨꯖꯅꯕ꯭ꯔꯥ ꯈꯪꯄꯣꯠꯇꯦ꯫ ꯋꯥꯕ꯭ꯔꯣ, ꯆꯦ ꯄꯥꯛꯊꯣꯏ? ꯄ꯭ꯔꯦꯡ ꯇꯧꯕꯕꯨ ꯀꯅꯥ ꯁꯛꯇꯣ ꯑꯝꯇ ꯑꯣꯟꯈꯠꯂꯛꯑꯣ꯫ ꯅꯨꯡꯉꯥꯏꯕ꯭ꯔꯣ? 27 ꯍꯥꯏꯕ? 20 second. 10 second. ꯁꯦ, ꯃꯌꯥꯝ ꯂꯥꯁ ꯇꯥꯕꯒꯤ ꯑꯩꯈꯣꯏꯅ ꯐꯥꯔꯁ ꯁꯦꯀꯦꯟ ꯇꯥꯔꯕꯅꯤꯅ ꯂꯦꯞꯄꯒ ꯌꯦꯡꯉ ꯂꯩꯔꯦ꯫ ꯈꯪꯗꯦ, ꯅꯣꯏꯗꯤ ꯃꯊꯪꯗ꯫ 2 minutes. ꯅꯣꯏ ꯑꯅꯤꯅ ꯆꯥꯕ ꯉꯝꯗꯕ ꯄꯣꯠ ꯑꯃ ꯑꯩꯅ ꯑꯗꯨꯝ ꯆꯥꯕ ꯇꯥꯔꯦꯗꯅ꯫ ꯋꯥꯕ꯭ꯔꯣ? ꯋꯥꯗꯦ꯫ ꯄꯁꯤꯅꯥ꯫ ꯊꯣꯔꯥ ꯅꯤꯀꯥꯜ꯫ ꯍꯧꯖꯤꯛ ꯄꯅꯤꯁꯃꯦꯟ ꯐꯪꯈ꯭ꯔꯁꯨꯀꯣ, ꯃꯣꯏ ꯑꯅꯤꯅ ꯊꯕꯛ ꯀꯟꯅ ꯇꯧꯔꯤꯕ ꯍꯧꯖꯤꯛ꯫ ꯑꯩꯅ ꯄꯅꯤꯁꯃꯦꯟ ꯐꯪꯖꯔꯁꯨ꯫ ꯇꯧꯗꯕꯗꯤ ꯌꯥꯗꯕ꯫ ꯀꯅꯥ ꯇꯧꯕꯤꯅꯤ ꯁꯤ ꯇꯧꯗ꯭ꯔꯗꯤ? ꯑꯩꯈꯣꯏ ꯁꯦꯜꯐ ꯁꯥꯔꯚꯤꯁ ꯉꯥꯛꯇꯅꯦꯕ꯫ ꯐꯦꯡꯕꯤꯌꯣ, ꯐꯦꯡꯕꯤꯌꯣ꯫ ꯆꯥꯏꯔꯤ ꯃꯌꯥꯝꯁꯨ꯫ ꯏꯆꯦ ꯄꯥꯛꯄꯗꯤ ꯉꯁꯥꯏꯅ ꯆꯥ ꯂꯣꯏꯔꯒ ꯃꯥꯗꯤ ꯄꯤꯛ ꯊꯟꯅ ꯂꯩꯈ꯭ꯔꯕꯅꯦꯕ, ꯑꯩꯈꯣꯏꯒꯤ ꯑꯋꯥꯠ ꯑꯄꯥ ꯌꯦꯡꯕꯤꯕ ꯃꯥꯅ꯫ ꯈꯪꯗꯦ꯫ ꯃꯌꯥꯝ ꯅꯔꯚꯁ ꯆꯠꯂꯦ꯫ ꯑꯗꯣ ꯃꯊꯪꯗ ꯐꯖꯅ ꯇꯧꯅꯕ ꯑꯗꯨꯒ ꯃꯊꯪꯗ ꯀꯔꯤ ꯇꯧꯔꯛꯑꯣ ꯍꯥꯏꯕꯅꯣ ꯍꯥꯏꯗꯣ ꯀꯃꯦꯟꯗ ꯍꯥꯏꯕꯤꯔꯛꯑꯣ꯫ ꯀꯔꯝꯕ ꯃꯨꯛꯕꯥꯡ ꯇꯧ ꯍꯥꯏꯕꯅꯣꯗꯣ꯫ ꯍꯥꯏꯗꯤ ꯀꯔꯝꯕ ꯀꯟꯇꯦꯟꯅ ꯍꯦꯟꯅ, ꯍꯥꯏꯗꯤ ꯅꯣꯏꯅ ꯁꯦꯝꯍꯟꯅꯤꯡꯒꯦꯗꯣ ꯑꯗꯨꯗꯣ ꯀꯃꯦꯟꯗ ꯍꯥꯏꯕꯤꯔꯛꯑꯣ꯫ ꯑꯗꯣ ꯁꯥꯟꯅꯕꯒꯤ ꯃꯔꯝꯗ ꯈꯪꯅꯤꯡꯕ ꯂꯩꯔꯁꯨ ꯑꯗꯨꯝ ꯍꯪꯉꯛꯄ ꯌꯥꯏꯀꯣ꯫ ꯌꯥꯏ, ꯑꯗꯣ꯫ Oh, really? Goal keeper ꯑꯅꯤꯅꯦ ꯑꯗꯨ꯫ ꯒꯣꯜ ꯀꯤꯄꯔꯒꯤ ꯑꯣꯏꯅ ꯅꯨꯡꯉꯥꯏꯕ ꯅꯨꯡꯉꯥꯏꯇꯕꯗꯤ ꯈꯪꯗ꯭ꯔꯦ, ꯑꯗꯣ ꯑꯍꯥꯟꯕꯁꯨ ꯑꯣꯏꯕꯅꯤꯅ ꯈꯔ ꯑꯩꯈꯣꯏꯗ ꯍꯩꯕꯁꯨ ꯋꯥꯠꯂꯦ, ꯑꯗꯨꯒ ꯁꯦꯝꯕ ꯁꯥꯕꯁꯨ ꯈꯔ ꯍꯩꯕ ꯋꯥꯠꯂꯦ꯫ ꯑꯗꯣ ꯇꯞ ꯇꯞꯅ ꯑꯩꯈꯣꯏꯁꯨ ꯏꯝꯄ꯭ꯔꯨꯚ ꯑꯣꯏꯔꯛꯅꯕ ꯇꯧꯒꯦ꯫ ꯑꯗꯣ ꯃꯌꯥꯝ Joy East Bengal. ꯑꯗꯣ ꯖꯣꯏ ꯏꯆꯦ ꯄꯥꯛꯄꯒꯤ, ꯖꯣꯏ ꯏꯁ ꯕꯦꯡꯒꯣꯜ꯫ ꯏꯆꯦ ꯄꯥꯛꯄꯒꯤꯗꯃꯛꯇ ꯖꯣꯏ ꯏꯁ ꯕꯦꯡꯒꯣꯜ꯫ ꯑꯗꯣ ꯃꯌꯥꯝ ꯚꯤꯗꯤꯑꯣꯁꯦ ꯁ꯭ꯋꯥꯏꯗ ꯂꯣꯏꯁꯤꯜꯂꯒꯦ꯫ ꯕꯥꯏ ꯕꯥꯏ꯫ ꯃꯊꯪ ꯚꯤꯗꯤꯑꯣ ꯑꯗꯨꯝ ꯊꯦꯡꯅꯁꯦ꯫ See you next video. Bye bye.